ꯑꯩꯈꯣꯏꯅ ꯍꯧꯖꯤꯛ ꯍꯧꯖꯤꯛ ꯁꯔꯀꯥꯔꯒꯤ ꯊꯕꯛꯀꯤ ꯐꯣꯔꯝ ꯏꯕꯗ, ꯀꯣꯂꯦꯖꯀꯤ ꯃꯤꯡ ꯆꯟꯕꯗ, ꯕꯦꯡꯛ ꯑꯦꯀꯥꯎꯟ ꯍꯥꯡꯕꯗ, ꯌꯥ ꯏꯂꯦꯛꯁꯟꯗ, ꯃꯁꯤꯒꯤ ꯋꯥꯍꯩ ꯑꯍꯨꯝꯁꯦ ꯁꯣꯏꯗꯅ ꯇꯥꯔꯝꯒꯅꯤꯀꯣ ꯃꯌꯥꯝ, SC, ST ꯑꯃꯁꯨꯡ OBC ꯍꯥꯏꯅ꯫ ꯑꯗꯨꯕꯨ ꯅꯈꯣꯏ ꯈꯪꯕ꯭ꯔꯥꯅꯦ, ꯃꯁꯤꯒꯤ ꯀꯦꯇꯦꯒꯣꯔꯤꯁꯦ ꯀꯅꯥꯅ ꯁꯦꯝꯂꯝꯕꯅꯣ? ꯃꯁꯤ ꯑꯍꯨꯝꯁꯤꯗ ꯈꯦꯠꯅꯕꯅ ꯀꯔꯤꯅꯣ? ꯑꯃꯁꯨꯡ ꯃꯁꯤꯒꯤ ꯀꯦꯇꯦꯒꯣꯔꯤꯁꯤꯡꯁꯤꯒꯤ ꯃꯤꯁꯤꯡꯁꯦ ꯀꯔꯤ ꯀꯔꯤ ꯁꯔꯀꯥꯔꯅ ꯀꯥꯟꯅꯕ ꯄꯤ ꯍꯥꯏꯕ ꯃꯁꯤꯒꯤ ꯚꯤꯗꯤꯑꯣ ꯑꯁꯤꯗ ꯈꯪꯃꯤꯟꯅꯁꯤꯀꯣ꯫ ꯑꯔꯣꯏꯕ ꯐꯥꯎ ꯌꯦꯡꯉꯨꯀꯣ ꯃꯌꯥꯝ꯫ ꯑꯍꯥꯟꯕꯗ ꯋꯥꯔꯤ ꯁꯥꯟꯅꯁꯤꯀꯣ꯫ ST ꯍꯥꯏꯕꯗꯤ ꯁꯦꯗꯨꯜ ꯇ꯭ꯔꯥꯏꯕ꯫ ꯃꯁꯤ ꯁꯝꯅ ꯍꯥꯏꯕꯗ ꯑꯥꯗꯤꯕꯥꯁꯤ ꯍꯥꯏꯀꯣ ꯃꯌꯥꯝ꯫ ꯃꯁꯤꯒꯤ ꯀꯥꯅꯨꯟꯁꯦ ꯀꯅꯥꯅ ꯁꯦꯝꯂꯝꯃꯤꯕꯅꯣ ꯍꯥꯏꯕꯗ, ꯏꯟꯗꯤꯌꯥ ꯑꯁꯦ ꯑꯖꯥꯗꯤ ꯐꯪꯂꯒ ꯇꯨꯡꯗ ꯗꯣꯛꯇꯔ B.R. ꯑꯝꯕꯦꯗꯀꯔꯖꯤ ꯑꯃꯁꯨꯡ ꯑꯩꯈꯣꯏꯒꯤ ꯁꯪꯕꯤꯙꯥꯟ ꯁꯚꯥꯁꯤꯡꯅ ꯃꯁꯤꯒꯤ ꯀꯥꯅꯨꯟꯁꯦ ꯁꯦꯝꯂꯝꯕꯅꯦꯕ꯫ ꯃꯔꯝꯁꯤꯅ ꯀꯔꯤꯒꯤꯅꯣ ꯍꯥꯏꯕꯗ, ꯑꯗꯨꯒꯨꯝꯕ ꯃꯤꯃꯥꯟꯅꯗ꯭ꯔꯕ ꯃꯤꯁꯤꯡꯗꯣ ꯃꯤꯃꯥꯟꯅꯍꯟꯕꯒꯤꯗꯃꯛꯇꯅꯦꯕ꯫ ꯍꯥꯏꯕꯗꯤ ꯃꯤꯒꯤ ꯄꯔꯦꯡꯗ ꯂꯩꯇꯕ, ꯅꯥꯔꯛ ꯎꯔꯛꯇ ꯆꯤꯡꯗ ꯂꯩꯕ ꯃꯤꯁꯤꯡꯁꯦ ꯂꯧꯁꯤꯡ ꯇꯥꯍꯟꯕꯒꯤꯗꯃꯛꯇꯅꯦꯕ꯫ ST ꯑꯁꯤꯒꯤ ꯀꯥꯟꯅꯕꯁꯤꯅ ꯀꯔꯤꯅꯣ ꯍꯥꯏꯕꯗ, ꯁꯔꯀꯥꯔꯤ ꯊꯕꯛ ꯑꯃꯁꯨꯡ ꯍꯥꯌꯔ ꯑꯦꯖꯨꯀꯦꯁꯟꯗ 7.5% ꯔꯤꯖꯔꯚꯦꯁꯟ ꯐꯪꯉꯦꯕ꯫ ꯃꯔꯨꯑꯣꯏꯅ ꯃꯈꯣꯏꯒꯤ ꯂꯝꯁꯦ ꯌꯥꯝ ꯆꯦꯛꯁꯤꯜꯂꯦꯕ꯫ ꯇ꯭ꯔꯥꯏꯕ ꯅꯠꯇꯕ ꯑꯇꯣꯞꯄ ꯖꯥꯇꯤꯅ ꯑꯃꯠꯇꯅ ꯍꯦꯛ ꯂꯩꯕ ꯌꯥꯗꯦꯕ꯫ ꯃꯗꯨꯇ ꯅꯠꯇꯦꯕ, ꯃꯈꯣꯏꯒꯤ ꯀꯜꯆꯔ ꯑꯃꯗꯤ ꯂꯣꯀꯦꯜ ꯀꯥꯅꯨꯟ ꯑꯃꯁꯨ ꯂꯩꯌꯦꯕ꯫ ꯍꯥꯏꯕꯗꯤ ꯀꯁꯇꯣꯃꯔꯤ ꯂꯣꯁꯦ ꯀꯟꯅꯕꯒꯤꯗꯃꯛꯇ ꯁꯔꯀꯥꯔꯅ ꯃꯈꯣꯏꯗ ꯑꯌꯥꯕ ꯄꯤꯌꯦꯕ꯫ ꯃꯊꯪꯒꯤ ꯋꯥꯔꯤ ꯁꯥꯁꯤꯀꯣ, SCꯒꯤ ꯑꯣꯏꯅ꯫ SCꯁꯦ ꯁꯦꯗꯨꯜ ꯀꯥꯁ ꯍꯥꯏꯌꯦꯕꯀꯣ꯫ ꯁꯝꯅ ꯍꯥꯏꯕꯗ ꯗꯂꯤꯠ ꯍꯥꯏꯌꯦꯕ꯫ ꯃꯁꯤꯒꯤ ꯀꯥꯅꯨꯟꯁꯤꯅ ꯀꯔꯤꯒꯤ ꯁꯦꯝꯂꯝꯂꯤꯅꯣ ꯍꯥꯏꯕꯗ, STꯒꯤ ꯃꯤꯁꯤꯡꯁꯦ ꯅꯥꯔꯛꯇ ꯂꯩ, ꯍꯥꯏꯕꯗꯤ ꯆꯤꯡꯗ ꯂꯩ꯫ ꯑꯗꯨꯕꯨ SCꯒꯤ ꯃꯤꯁꯤꯡꯁꯦ ꯍꯥꯟꯅꯗꯒꯤ ꯃꯤꯌꯥꯝꯒ ꯄꯨꯟꯅ ꯂꯩꯔꯛꯄꯅꯦꯕ꯫ ꯑꯗꯨꯕꯨ ꯃꯇꯝ ꯑꯃꯗ ꯂꯣꯟꯅ ꯈꯟꯅꯈꯤꯕ ꯁꯃꯥꯖꯇ, ꯃꯗꯨꯅ ꯁꯔꯀꯥꯔꯅ ꯑꯥꯔꯇꯤꯀꯜ 341ꯗ ꯇꯁꯦꯡꯅ ꯍꯥꯏꯈ꯭ꯔꯕꯅꯦꯕ, ꯁꯃꯥꯖ ꯑꯁꯤꯒ ꯄꯨꯟꯅ ꯂꯩꯕꯒꯤ ꯑꯌꯥꯕ ꯄꯤꯈ꯭ꯔꯕꯅꯦꯕ꯫ SC ꯑꯁꯤꯒꯤ ꯀꯥꯟꯅꯕꯁꯤꯅ ꯀꯔꯤꯅꯣ ꯍꯥꯏꯕꯗ, ꯁꯔꯀꯥꯔꯤ ꯊꯕꯛ ꯑꯃꯗꯤ ꯑꯦꯖꯨꯀꯦꯁꯟꯗ ꯈ꯭ꯋꯥꯏꯗꯒꯤ ꯍꯦꯟꯅ 15%ꯒꯤ ꯔꯤꯖꯔꯚꯦꯁꯟ ꯐꯪꯉꯦꯕ꯫ ꯃꯗꯨꯒ ꯂꯣꯏꯅꯅ ꯂꯣꯛ ꯁꯚꯥ ꯑꯃꯁꯨꯡ ꯕꯤꯙꯥꯟ ꯁꯚꯥꯗꯁꯨ ꯁꯤꯠ ꯔꯤꯖꯔꯚ ꯇꯧꯗꯨꯅ ꯊꯝꯃꯦꯕ꯫ ꯃꯔꯝꯗꯤ ꯃꯈꯣꯏꯒꯤ ꯄꯣꯂꯤꯇꯤꯀꯦꯜ ꯄꯋꯥꯔꯁꯦ ꯑꯁꯨꯝ ꯂꯩꯅꯕꯒꯤꯗꯃꯛꯇ꯫ ꯃꯗꯨꯇ ꯅꯠꯇꯦ, ꯀꯔꯤꯒꯨꯝꯕ SC ꯃꯤꯗ ꯎꯁꯤꯠꯇꯕ, ꯃꯤꯅꯝꯕ ꯍꯦꯛ ꯇꯧꯕ ꯌꯥꯗꯦꯕ꯫ ꯃꯗꯨꯒꯤ ꯀꯥꯅꯨꯟ ꯑꯃꯁꯨ ꯂꯩꯌꯦꯕ꯫ ꯑꯗꯨꯒꯤ ꯃꯤꯡꯁꯤꯅ SC ST ꯑꯦꯇ꯭ꯔꯣꯁꯤꯇꯤꯁ ꯑꯦꯛ ꯍꯥꯏꯌꯦꯕꯀꯣ꯫ ꯃꯊꯪꯒꯤ ꯋꯥꯔꯤꯁꯦ ꯁꯥꯁꯤꯀꯣ, OBCꯒꯤ ꯃꯔꯝꯗ꯫ OBC ꯍꯥꯏꯕꯗꯤ ꯑꯗꯔ ꯕꯦꯛꯋꯥꯔꯗ ꯀ꯭ꯂꯥꯁ ꯍꯥꯏꯌꯦꯕꯀꯣ꯫ ꯃꯁꯤꯅ ꯀꯅꯥꯅ ꯁꯦꯝꯂꯝꯂꯤꯃꯣ ꯑꯃꯗꯤ ꯀꯔꯤꯒꯤꯗꯃꯛꯀꯤꯅꯣ ꯍꯥꯏꯕꯗ, ST ꯑꯃꯁꯨꯡ SCꯒꯤ 1950ꯗꯅ ꯁꯦꯝꯈ꯭ꯔꯕꯅꯤ꯫ ꯑꯗꯨꯕꯨ ꯗꯦꯁ ꯑꯁꯤꯗ ꯑꯗꯨꯒꯨꯝꯕ ꯃꯤ ꯌꯥꯝ ꯂꯩꯍꯧꯋꯦꯕ꯫ ꯅꯥ ST ꯑꯣꯏꯕ꯭ꯔꯥ ꯑꯣꯏꯗꯦ, ꯅꯥ SC ꯑꯣꯏꯕ꯭ꯔꯥ ꯑꯣꯏꯗꯦ꯫ ꯃꯈꯣꯏꯁꯦ ꯂꯥꯏꯔꯤꯛ ꯂꯥꯏꯁꯨꯗ ꯑꯃꯁꯨꯡ ꯄꯩꯁꯥꯗ ꯌꯥꯝ ꯋꯥꯠꯂꯤ꯫ ꯃꯗꯨꯅ 1990ꯗ ꯃꯟꯗꯜ ꯀꯃꯤꯁꯟꯅ ꯃꯁꯤꯒꯤ ꯀꯦꯇꯦꯒꯣꯔꯤꯁꯤ ꯁꯦꯝꯃꯝꯃꯤꯅꯦꯕ꯫ OBC ꯑꯁꯤꯒꯤ ꯀꯥꯟꯅꯕꯁꯤꯅ ꯀꯔꯤꯅꯣ ꯍꯥꯏꯕꯗ, OBC ꯀꯦꯇꯦꯒꯣꯔꯤꯁꯤꯡꯁꯦ ꯁꯔꯀꯥꯔꯤ ꯊꯕꯛ ꯑꯃꯗꯤ ꯁꯦꯟꯇ꯭ꯔꯦꯜ ꯀꯣꯂꯦꯖꯇ 27%ꯒꯤ ꯔꯤꯖꯔꯚꯦꯁꯟ ꯐꯪꯉꯦꯕ꯫ ꯑꯗꯨꯕꯨ OBCꯁꯦ ꯃꯈꯜ ꯑꯅꯤ ꯊꯣꯛꯑꯦꯕ, ꯑꯃꯅ ꯀ꯭ꯔꯤꯃꯤ ꯂꯦꯌꯔ ꯍꯥꯏꯌꯦꯕ, ꯑꯃꯅ ꯅꯣꯟ ꯀ꯭ꯔꯤꯃꯤ ꯂꯦꯌꯔ ꯍꯥꯏꯌꯦꯕ꯫ ꯍꯥꯏꯕꯗꯤ ꯌꯨꯝ ꯑꯃꯗ ꯆꯍꯤ ꯑꯃꯗ ꯂꯨꯄꯥ ꯂꯥꯈ 8 ꯍꯦꯟꯅ ꯏꯟꯀꯝ ꯂꯥꯛꯂꯗꯤ ꯃꯗꯨꯒꯤ ꯏꯃꯨꯡ ꯑꯗꯣ ꯔꯤꯖꯔꯚꯦꯁꯟꯒꯤ ꯀꯥꯟꯅꯕ ꯀꯩꯁꯨ ꯐꯪꯂꯣꯏꯕ꯫ ꯃꯌꯥꯝ, ꯃꯁꯤꯒꯤ SC, ST, OBC ꯀꯦꯇꯦꯒꯣꯔꯤꯁꯀꯤ ꯈꯦꯠꯅꯕꯁꯦ ꯁꯪꯕꯤꯙꯥꯟꯅ ꯑꯩꯈꯣꯏ ꯄꯨꯝꯅꯃꯛ ꯆꯞ ꯃꯥꯟꯅꯍꯟꯕꯒꯤꯗꯃꯛꯇ ꯃꯁꯤꯒꯤ ꯀꯥꯅꯨꯟꯁꯦ ꯁꯦꯝꯕꯅꯦꯕꯀꯣ ꯃꯌꯥꯝ꯫ ꯅꯈꯣꯏꯅ ꯃꯁꯤꯒꯤ ꯃꯔꯝꯗ ꯀꯔꯤ ꯈꯪꯅꯤꯡꯕ ꯂꯩꯔꯗꯤ ꯀꯣꯃꯦꯟꯗ ꯁꯣꯏꯗꯅ ꯇꯥꯛꯄꯤꯌꯨꯀꯣ꯫ ꯚꯤꯗꯤꯑꯣ ꯑꯁꯤ ꯅꯨꯡꯁꯤꯔꯕꯗꯤ ꯂꯥꯏꯛ ꯑꯃꯁꯨꯡ ꯁꯤꯌꯔ ꯇꯧꯕꯤꯌꯨ ꯑꯃꯗꯤ ꯆꯦꯅꯦꯜ ꯑꯁꯤꯕꯨ ꯁꯕꯁꯀ꯭ꯔꯥꯏꯕ ꯇꯧꯔꯒ ꯊꯝꯃꯨꯀꯣ ꯃꯌꯥꯝ꯫